Maitei pupi nungsibi ima Ichami chakhaidabi Achan miraidabi Khurumjari Ima Manipur Koktalung mai khot jaisho namdana parinamu Kumja 1938 amadi 1994ꯗ ꯃꯩꯇꯩ ꯏꯃꯥꯁꯤꯡꯅ ꯑꯀꯟꯕ ꯌꯦꯛꯅꯕꯁꯤꯡꯒ ꯃꯥꯌꯣꯛꯅꯗꯨꯅ ꯑꯣꯏꯈꯤꯕ ꯂꯥꯟ ꯑꯗꯨꯕꯨ ꯅꯨꯄꯤ ꯂꯥꯟ ꯍꯥꯏꯗꯨꯅ ꯉꯁꯤ ꯐꯥꯎꯕꯗ ꯑꯩꯈꯣꯏꯅ ꯅꯤꯡꯁꯤꯡꯗꯨꯅ ꯄꯥꯂꯣꯟ ꯇꯧꯅꯔꯤ ꯀꯥꯎꯔꯔꯣꯏꯗꯕ ꯅꯨꯃꯤꯠ ꯑꯃꯅꯤ ꯃꯩꯇꯩ ꯏꯃꯥꯁꯤꯡꯕꯨ ꯍꯟꯅ ꯍꯟꯅ ꯈꯨꯔꯨꯝꯖꯔꯤ ꯑꯩꯅ ꯁꯩꯊꯥꯕꯅꯁꯨ ꯂꯣꯏꯔꯔꯣꯏꯗꯕ ꯑꯩꯅ ꯈꯪꯕꯅ ꯋꯥꯠꯂꯕ ꯅꯨꯃꯤꯠ ꯑꯗꯨꯒꯤ ꯏꯃꯥꯁꯤꯡꯕꯨ ꯍꯟꯅ ꯍꯟꯅ ꯈꯨꯔꯨꯝꯖꯔꯤ ꯊꯧꯅꯥ ꯐꯕꯤ ꯏꯃꯥꯁꯤꯡꯕꯨ ꯃꯩꯇꯩ ꯏꯃꯥꯅ ꯌꯥꯏꯐꯔꯦ ꯃꯩꯇꯩ ꯄꯣꯛꯄꯤ ꯏꯃꯥꯅ ꯌꯥꯏꯐꯔꯦ ꯊꯧꯅꯥ ꯐꯕꯤ ꯏꯃꯥꯁꯤꯡꯕꯨ ꯍꯟꯅ ꯍꯟꯅ ꯈꯨꯔꯨꯝꯖꯔꯤ ꯉꯁꯤ ꯅꯨꯄꯤ ꯂꯥꯟ ꯗꯤꯁꯦꯝꯕꯔꯒꯤ 12ꯁꯦ ꯃꯩꯇꯩ ꯑꯩꯈꯣꯏꯒꯤ ꯀꯥꯎꯔꯔꯣꯏꯗꯕ ꯀꯥꯎꯕ ꯂꯩꯔꯔꯣꯏꯗꯕ ꯅꯨꯃꯤꯠ ꯑꯃꯅꯤ ꯅꯨꯃꯤꯠꯁꯤꯅ ꯂꯥꯛꯄꯁꯤꯗ ꯏꯃꯥꯁꯤꯡꯕꯨ ꯈꯨꯔꯨꯝꯖꯔꯤ ꯉꯁꯤ ꯗꯤꯁꯦꯝꯕꯔꯒꯤ 12ꯁꯦ ꯗꯤꯁꯦꯝꯕꯔꯒꯤ ꯇꯥꯡ 12ꯁꯦ ꯑꯩꯒꯤ ꯍꯁꯕꯦꯟꯒꯤ ꯑꯩꯒꯤ ꯏꯄꯨꯔꯣꯏꯕꯒꯤꯁꯨ ꯃꯥꯒꯤ ꯃꯄꯣꯛ ꯅꯨꯃꯤꯠ ꯑꯣꯏꯌꯦꯕ ꯕꯥꯔꯗꯦ ꯇꯥꯕ ꯑꯗꯨꯅ ꯑꯩꯅ ꯂꯥꯏꯗ ꯍꯩ ꯈꯇꯪ ꯀꯠꯇꯅ ꯍꯩꯔꯥ ꯈꯇꯪ ꯀꯟꯅ ꯈꯨꯔꯨꯝꯒꯦ ꯍꯥꯏꯅꯁꯨ ꯇꯧꯔꯤ ꯑꯗꯣ ꯃꯌꯥꯝ ꯐꯕ ꯌꯥꯏꯐꯕ ꯊꯧꯖꯥꯜ ꯄꯤꯅꯕꯤꯌꯨ ꯈꯣꯝꯂꯥꯡ ꯁꯤꯡꯉꯝꯂꯣꯏ ꯅꯪꯒꯤ ꯃꯤꯅꯨꯡꯁꯤ ꯆꯥꯎꯕꯤ ꯏꯃꯥ ꯅꯥꯎꯌꯣꯛ ꯀꯥꯎꯖꯔꯣꯏ ꯅꯪꯒꯤ ꯃꯤꯅꯨꯡꯁꯤ ꯆꯥꯎꯕꯤ ꯏꯃꯥ